ꯑꯁꯂꯥꯃꯨ ꯑꯂꯥꯏꯀꯨꯝ ꯕ꯭ꯔꯣ ꯃꯌꯥꯝ, ꯉꯁꯤꯒꯤ ꯄꯥꯎ ꯈꯔ ꯄꯨꯔꯒ ꯂꯥꯛꯆꯔꯤ꯫ ꯃꯁꯤꯗ ꯉꯔꯥꯡꯒꯤꯁꯨ ꯄꯥꯎ ꯑꯃ ꯑꯅꯤꯈꯛ ꯌꯥꯎꯔꯤ꯫ ꯄꯨꯟꯅ ꯇꯥꯃꯤꯟꯅꯁꯤ꯫ ꯄꯥꯎꯁꯤ ꯍꯧꯔꯛꯑꯒꯦ꯫ ꯍꯧꯖꯤꯛ ꯍꯧꯖꯤꯛꯇ ꯒꯥꯖꯥꯁꯤꯗ ꯁꯤꯁꯐꯥꯌꯔ ꯑꯣꯏꯕꯒꯤ ꯐꯤꯕꯝ ꯑꯃ ꯂꯥꯛꯏ꯫ ꯐꯤꯕꯝ ꯑꯃꯁꯤ ꯗꯣꯅꯥꯜꯗ ꯇ꯭ꯔꯝꯞꯀꯤ ꯇꯔꯞꯇꯒꯤ ꯑꯃꯁꯨꯡ ꯍꯧꯖꯤꯛ ꯒꯥꯖꯥ ꯑꯃꯁꯨꯡ ꯏꯖꯔꯥꯌꯦꯜꯒꯤ ꯁꯤꯁꯐꯥꯌꯔꯒꯤ ꯃꯔꯝꯗ ꯅꯩꯅꯔꯤꯕ ꯀꯇꯔ ꯑꯣꯏꯒꯦꯔꯥ, ꯏꯖꯤꯞ ꯑꯣꯏꯒꯦꯔꯥ, ꯃꯈꯣꯏ ꯃꯈꯩꯁꯤꯒꯤ ꯇꯔꯞꯇꯒꯤ ꯄꯨꯔꯛꯄ ꯋꯥꯐꯝ ꯑꯃ, ꯃꯈꯣꯏꯒꯤ 21 ꯄꯣꯏꯟ ꯍꯥꯏꯅ, ꯑꯁꯤꯗ ꯄꯣꯏꯟ ꯃꯆꯥ ꯃꯆꯥꯅꯤ ꯄꯤꯔꯤꯁꯦ꯫ ꯃꯥꯒꯤ ꯉꯁꯥꯏ ꯀꯝ ꯇꯧꯔꯒ ꯁꯤꯁꯐꯥꯌꯔ ꯑꯣꯏꯅꯤ, ꯀꯝ ꯇꯧꯔꯒ ꯂꯥꯟꯁꯤ ꯂꯦꯞꯀꯅꯤ, ꯀꯝ ꯇꯧꯔꯒ ꯍꯃꯥꯁꯅ ꯁꯦꯂꯦꯟꯗꯔ ꯇꯧꯅꯤ, ꯀꯝ ꯇꯧꯔꯒ ꯃꯤ ꯐꯥꯈꯤꯕ ꯊꯥꯗꯣꯔꯛꯀꯅꯤ ꯑꯁꯤꯅꯆꯤꯡꯕ, ꯀꯝ ꯇꯧꯔꯒ ꯒꯥꯖꯥꯁꯤ ꯁꯦꯝꯒꯠꯂꯛꯀꯅꯤ ꯑꯁꯤꯅꯆꯤꯡꯕ꯫ ꯑꯗꯣ ꯍꯧꯖꯤꯛ ꯌꯧꯕꯗ, ꯍꯧꯖꯤꯛ ꯍꯧꯖꯤꯛꯇ ꯒꯥꯖꯥ ꯃꯅꯨꯡꯗ ꯃꯤ 37ꯅꯤ ꯐꯤꯂꯤꯁꯇꯤꯅꯤ ꯃꯤ ꯁꯍꯤꯗ ꯑꯣꯏꯔꯤꯁꯦ ꯏꯖꯔꯥꯌꯦꯜꯒꯤ ꯁ꯭ꯇ꯭ꯔꯥꯏꯛꯇ꯫ ꯑꯗꯣ ꯍꯟꯗꯛꯀꯤ ꯄꯨꯔꯛꯏꯕ ꯁꯤꯁꯐꯥꯌꯔꯁꯤꯅ ꯃꯔꯝ ꯑꯣꯏꯔꯒ ꯅꯦꯇꯟꯌꯥꯍꯨꯒꯤ ꯃꯥꯒꯤ ꯀꯨꯔꯁꯤꯁꯦ ꯌꯥꯝ ꯁꯥꯊꯤꯅ ꯈꯇ꯭ꯔꯥ ꯂꯩ꯫ ꯀꯔꯤꯒꯤꯗꯤ ꯃꯈꯣꯏꯅ ꯄꯨꯔꯛꯏꯕ ꯄꯣꯏꯟ ꯃꯈꯩꯁꯦ ꯂꯣꯏꯅ ꯐꯖꯕ ꯄꯣꯏꯟ ꯉꯥꯛꯇꯅꯤ, ꯌꯥꯝ ꯐꯖꯕ ꯄꯣꯏꯟ ꯉꯥꯛꯇꯅꯤ꯫ 2 ꯅꯝꯕꯔꯗꯅꯕꯨ ꯒꯥꯖꯥ ꯃꯅꯨꯡꯗ ꯍꯃꯥꯁ ꯑꯃꯁꯨꯡ ꯑꯜ ꯀꯥꯁꯤꯝꯒꯤ ꯇꯔꯞꯇꯒꯤ ꯁ꯭ꯇ꯭ꯔꯥꯏꯛ ꯇꯧꯕꯗ ꯏꯖꯔꯥꯌꯦꯂꯤ ꯂꯥꯟꯃꯤ ꯑꯅꯤ ꯑꯃ ꯁꯤꯕ, ꯑꯗꯨꯗꯩꯗꯤ ꯃꯤ ꯃꯥꯄꯜ ꯑꯃꯅꯕꯨ ꯌꯥꯝ ꯁꯥꯊꯤꯅ ꯁꯣꯛꯄ, ꯑꯁꯤꯒꯤ ꯄꯥꯎ ꯑꯃꯁꯨ ꯂꯩꯔꯦ꯫ ꯏꯔꯥꯟꯒꯤ ꯇꯔꯞꯇꯁꯨ ꯄꯥꯎ ꯂꯩ꯫ ꯏꯔꯥꯟꯒꯤ ꯃꯊꯛꯇꯁꯨ ꯁꯦꯟꯁꯟ, ꯑꯗꯨꯗꯩꯗꯤ ꯏꯔꯥꯟꯒꯤ ꯃꯊꯛꯇ ꯇꯦꯛꯁ ꯂꯥꯡ ꯑꯃ ꯑꯃ ꯂꯣꯏꯅ ꯄꯥꯎꯕꯟꯗꯤꯁꯤ ꯂꯥꯒꯤꯈ꯭ꯔꯦ꯫ ꯂꯥꯒꯤꯈꯤꯕꯒꯤ ꯇꯨꯡꯗꯁꯨ ꯏꯔꯥꯟꯅ ꯍꯥꯏꯔꯤ ꯃꯈꯣꯏ ꯈꯨꯜꯂꯨ ꯈꯨꯗꯞꯅ ꯀꯨꯜꯂꯣꯏꯁꯤꯅꯤ, ꯃꯈꯣꯏ ꯀꯨꯜꯂꯣꯏꯁꯤꯅꯤ ꯏꯔꯥꯟꯅ ꯍꯥꯏꯔꯤꯁꯦ꯫ ꯃꯁꯤꯗ ꯁꯦꯟꯁꯟ ꯂꯒꯥꯏꯔꯛꯏꯁꯤꯅꯕꯨ ꯀꯔꯤꯒꯤꯅꯣ ꯍꯥꯏꯕꯗ, ꯇꯦꯛꯁ ꯂꯥꯡ ꯑꯃ ꯑꯃ ꯂꯒꯥꯏꯔꯛꯏꯁꯤꯅ ꯀꯔꯤꯒꯤꯅꯣ ꯍꯥꯏꯕꯗ, ꯏꯔꯥꯟꯒꯤ ꯍꯧꯖꯤꯛꯀꯤ ꯌꯨꯔꯦꯅꯤꯌꯝ ꯏꯟꯔꯤꯆꯃꯦꯟ ꯇꯧꯔꯤꯕ, ꯃꯗꯨꯗꯩꯗꯤ ꯏꯔꯥꯟꯒꯤ ꯅ꯭ꯌꯨꯀ꯭ꯂꯤꯌꯔ ꯄ꯭ꯔꯣꯒ꯭ꯔꯥꯝ ꯑꯁꯤ ꯄꯨꯝꯅꯃꯛꯁꯤꯗꯒꯤ ꯏꯔꯥꯟꯁꯤ 0% ꯌꯨꯔꯦꯅꯤꯌꯝ ꯏꯟꯔꯤꯆꯃꯦꯟ, ꯑꯗꯨꯒ ꯏꯔꯥꯟꯒꯤ ꯍꯧꯖꯤꯛꯀꯤ ꯅ꯭ꯌꯨꯀ꯭ꯂꯤꯌꯔ ꯁꯥꯏꯠ ꯑꯃ ꯑꯃ ꯁꯥꯏꯠꯁꯤ ꯁꯤ ꯇꯣꯇꯦꯂꯤ ꯑꯣꯐ ꯇꯧꯈꯤꯕ꯫ ꯑꯗꯨꯅꯤ ꯍꯧꯖꯤꯛꯀꯤ ꯌꯨꯔꯣꯞꯀꯤ ꯃꯥꯏꯀꯩꯗꯒꯤ ꯑꯃꯁꯨꯡ ꯑꯃꯦꯔꯤꯀꯥꯒꯤ ꯃꯥꯏꯀꯩꯗꯒꯤ, ꯏꯖꯔꯥꯌꯦꯜꯒꯤ ꯃꯥꯏꯀꯩꯗꯒꯤ ꯆꯥꯍꯤꯔꯤꯁꯦ꯫ ꯑꯗꯨꯗꯩꯗꯤ ꯍꯧꯖꯤꯛꯀꯤ ꯏꯔꯥꯟꯒꯤ ꯄ꯭ꯔꯁꯤꯗꯦꯟ ꯍꯥꯏꯕꯁꯨ ꯍꯥꯠꯄꯒꯤ ꯈꯣꯠꯄꯒꯤ ꯑꯗꯨꯒꯨꯝꯕꯒꯤ ꯄꯥꯎ ꯑꯃꯁꯨ ꯔꯁꯤꯌꯥꯒꯤ ꯇꯔꯞꯇꯒꯤ ꯍꯥꯏꯔꯛꯇꯅ ꯑꯗꯨꯒꯨꯝꯕꯒꯤ ꯄꯥꯎ ꯑꯃꯁꯨ ꯐꯣꯡꯗꯣꯛꯏ꯫ ꯃꯁꯤꯗ ꯃꯈꯣꯏꯒꯤ ꯍꯧꯖꯤꯛꯀꯤ ꯏꯔꯥꯟꯒꯤ ꯄꯦꯖꯦꯁꯀꯤꯌꯥꯟ, ꯃꯈꯣꯏꯒꯤ ꯍꯧꯖꯤꯛꯀꯤ ꯄ꯭ꯔꯁꯤꯗꯦꯟ ꯍꯥꯏꯔꯤꯁꯤꯅꯕꯨ ꯃꯥ ꯑꯃ ꯁꯤꯈꯤꯕꯒꯤ ꯃꯇꯨꯡꯗꯁꯨ ꯁ꯭ꯇꯦꯞ ꯃꯉꯥ ꯀꯨꯝꯊꯔꯒ, ꯁ꯭ꯇꯦꯞ ꯃꯉꯥ ꯍꯥꯏꯕꯗꯤ ꯃꯥ ꯑꯃ ꯁꯤꯈꯤꯕꯒꯤ ꯃꯇꯨꯡꯗ ꯀꯅꯥ ꯑꯣꯏꯔꯛꯀꯅꯤ, ꯑꯗꯨꯒꯤ ꯃꯇꯨꯡꯗ ꯀꯅꯥ ꯑꯣꯏꯔꯛꯀꯅꯤ, ꯑꯗꯨ ꯌꯥꯝꯅ ꯃꯈꯣꯏꯁꯦ ꯃꯈꯥ ꯀꯨꯝꯊꯈ꯭ꯔꯦ ꯁꯤꯅꯤ꯫ ꯑꯗꯨꯒꯤ ꯇꯌꯥꯔꯤ ꯇꯧꯗꯨꯅ ꯂꯩꯁꯤꯅꯤ꯫ ꯑꯗꯨꯒ ꯏꯔꯥꯟꯗ ꯑꯦꯇꯦꯛ ꯇꯧꯔꯛꯄ ꯑꯦꯅꯤ ꯀꯟꯇ꯭ꯔꯤ, ꯑꯃꯦꯔꯤꯀꯥ ꯑꯣꯏꯒꯦꯔꯥ, ꯏꯖꯔꯥꯌꯦꯜ ꯑꯣꯏꯒꯦꯔꯥ, ꯃꯌꯥꯝꯅ ꯈꯪꯈ꯭ꯔꯕꯅꯤ 12 ꯗꯦꯖ ꯋꯥꯔꯗ ꯏꯔꯥꯟꯒꯤ ꯇꯔꯞꯇꯒꯤ ꯀꯝ ꯇꯧꯈꯤ ꯍꯥꯏꯕꯗꯣ꯫ ꯑꯗꯨꯗꯩ ꯍꯦꯟꯅ ꯁꯥꯊꯤꯕ ꯗꯥꯛ ꯄꯤꯅꯤ ꯁꯤꯅꯤ ꯏꯔꯥꯟꯒꯤ ꯇꯔꯞꯇꯒꯤ ꯍꯥꯏꯔꯤꯁꯦ꯫ ꯑꯗꯣ ꯏꯔꯥꯟꯒꯤ ꯃꯊꯛꯇ ꯂꯒꯥꯏꯕꯨꯗꯤ ꯂꯒꯥꯏꯈ꯭ꯔꯦ, ꯌꯨ.ꯑꯦꯟꯒꯤ ꯇꯔꯞꯇꯒꯤꯁꯨ, ꯑꯗꯨꯗꯩꯗꯤ ꯌꯨꯔꯣꯞꯀꯤ ꯇꯔꯞꯇꯒꯤꯁꯨ, ꯑꯃꯦꯔꯤꯀꯥꯒꯤ ꯇꯔꯞꯇꯒꯤꯁꯨ꯫ ꯑꯗꯨ ꯑꯣꯏꯔꯁꯨ ꯏꯔꯥꯟ ꯑꯗꯨ ꯃꯋꯥ ꯁꯨꯛꯂꯧ ꯂꯧꯗꯦ ꯍꯥꯏꯔꯤ꯫ ꯑꯗꯨꯒꯤ ꯋꯥꯐꯝꯗꯣ ꯃꯋꯥ ꯁꯨꯛꯂꯧ ꯂꯧꯗꯦ ꯍꯥꯏꯔꯤ꯫ ꯑꯗꯣ ꯍꯧꯖꯤꯛ ꯃꯦꯟ ꯃꯨꯗꯥ ꯍꯥꯏꯕꯕꯨ ꯍꯧꯖꯤꯛ ꯁꯤꯁꯐꯥꯌꯔꯁꯤ ꯑꯣꯏꯈꯤꯕ ꯇꯥꯔꯒꯗꯤ, ꯍꯧꯖꯤꯛꯀꯤ ꯃꯈꯣꯏꯒꯤ 21 ꯄꯣꯏꯟꯠꯀꯤꯁꯦ, ꯁꯤꯒꯤ ꯁꯤꯁꯐꯥꯌꯔꯁꯤ ꯑꯣꯏꯈꯤꯕ ꯇꯥꯔꯒꯗꯤ ꯅꯦꯇꯟꯌꯥꯍꯨꯒꯤ ꯀꯨꯔꯁꯤꯁꯦ ꯈꯇ꯭ꯔꯥ ꯂꯩꯌꯦꯕ꯫ ꯃꯍꯥꯛꯁꯦ ꯕꯥꯏ ꯕꯥꯏ ꯑꯣꯏꯔꯛꯑꯕ꯫ ꯀꯔꯤꯒꯤ ꯍꯥꯏꯕꯗꯤ ꯁꯤꯗ ꯃꯥꯅ ꯄꯨꯔꯛꯏꯕ, ꯗꯣꯅꯥꯜꯗ ꯇ꯭ꯔꯝꯞꯅ ꯄꯨꯔꯛꯏꯕ ꯄꯣꯏꯟꯠ ꯃꯍꯩꯁꯤ ꯐꯖ ꯐꯖꯕ ꯄꯣꯏꯟꯠꯇꯅꯤ꯫ ꯃꯥꯅ ꯍꯥꯏꯔꯤꯁꯤꯅꯕꯨ ꯁꯤꯁꯐꯥꯌꯔꯁꯤ ꯑꯣꯏꯔꯦ ꯍꯥꯏꯕꯒꯤ 72 ꯑꯋꯥꯔꯁ ꯃꯇꯨꯡꯗ ꯍꯣꯁꯇꯦꯖꯦꯁ ꯁꯤꯈꯤꯕ ꯍꯤꯡꯈꯤꯕ ꯂꯣꯏꯅ ꯊꯥꯗꯣꯛꯄ, ꯑꯗꯨꯒꯤ ꯃꯍꯨꯠꯇ ꯐꯤꯂꯤꯁꯇꯤꯟꯒꯤ ꯏꯖꯔꯥꯌꯦꯜꯒꯤ ꯀꯦꯠꯇ ꯂꯩꯔꯤꯕ ꯎꯃꯔ ꯀꯦꯠ ꯑꯣꯏꯕ, ꯃꯗꯨꯗꯩꯗꯤ ꯑꯃ ꯑꯃ ꯑꯣꯏꯕ, ꯑꯁꯤ ꯄꯨꯝꯅꯃꯛꯁꯦ ꯊꯥꯗꯣꯛ ꯊꯥꯖꯤꯟ ꯇꯧꯕ, ꯑꯗꯨꯒꯤ ꯃꯇꯨꯡꯗ ꯍꯃꯥꯁ ꯈꯨꯠꯁꯨ ꯈꯨꯠꯂꯥꯏ ꯊꯥꯗꯣꯛꯄ, ꯑꯗꯨꯒ ꯒꯥꯖꯥꯕꯨ ꯅꯧꯅ ꯁꯦꯝꯒꯠ ꯁꯥꯒꯠꯄꯗ ꯐꯖꯅ ꯆꯝꯅ ꯌꯥꯎꯅꯤꯡꯉꯦ ꯌꯥꯎꯕ, ꯌꯥꯎꯅꯤꯡꯗ꯭ꯔꯦ ꯃꯈꯣꯏꯕꯨ ꯆꯠꯄꯒꯤ ꯂꯝꯕꯤ, ꯃꯈꯣꯏꯕꯨ ꯊꯣꯛꯄꯒꯤ ꯂꯝꯕꯤ ꯐꯥꯠꯄ꯫ ꯑꯗꯨꯒꯤ ꯃꯇꯨꯡꯗ ꯅꯣꯡꯃꯒꯤ ꯗꯤꯟꯗ ꯆꯥꯅꯤꯡꯉꯥꯏ ꯊꯛꯅꯤꯡꯉꯥꯏ ꯇ꯭ꯔꯥꯛ 600-700 ꯆꯪꯁꯤꯜꯂꯛꯄ ꯑꯁꯤꯗꯅꯕꯨ ꯌꯨ.ꯑꯦꯟ ꯑꯃꯁꯨꯡ ꯔꯦꯗ ꯀ꯭ꯔꯣꯁ ꯑꯁꯤꯅꯆꯤꯡꯕꯅ ꯑꯩꯈꯣꯏꯒꯤ ꯌꯦꯜꯕ ꯈꯣꯠꯄ ꯇꯛꯁꯤꯝ ꯇꯧꯕ, ꯏꯟꯊꯣꯛ ꯈꯣꯠꯇꯣꯛꯄ, ꯉꯁꯥꯏꯒꯤ ꯑꯩꯈꯣꯏꯒꯤ ꯆꯔꯥ ꯁꯤꯠꯂꯤꯕ ꯃꯤꯑꯣꯏ, ꯐꯤꯂꯤꯁꯇꯤꯅꯤ ꯃꯤꯑꯣꯏ ꯃꯈꯩꯁꯤꯗ, ꯃꯈꯣꯏ ꯃꯈꯩꯁꯤꯅ ꯄꯣꯠ ꯆꯩꯁꯤ ꯌꯦꯜꯕꯁꯤꯗ ꯍꯧꯖꯤꯛꯀꯤ ꯃꯈꯣꯏꯒꯤ ꯁꯤꯗ ꯃꯈꯣꯏꯒꯤ ꯖꯤ.ꯑꯩꯆ.ꯑꯦꯐ ꯑꯃ ꯑꯃꯁꯦ ꯂꯣꯏꯅ ꯎꯔꯤꯗꯅ ꯆꯠꯈ꯭ꯔꯕꯅꯤ꯫ ꯁꯤꯒꯤ ꯍꯧꯖꯤꯛꯀꯤ ꯃꯥꯒꯤ 21 ꯄꯣꯏꯟꯠꯁꯤꯗ ꯗꯣꯅꯥꯜꯗ ꯇ꯭ꯔꯝꯞꯅ ꯄꯨꯔꯛꯏꯁꯦ, ꯌꯨ.ꯑꯦꯁꯀꯤ ꯄ꯭ꯔꯦꯁꯤꯗꯦꯟꯠꯅ ꯄꯨꯔꯛꯏꯁꯤꯗ, ꯁꯤꯗ ꯐꯖ ꯐꯖꯕ ꯋꯥ ꯉꯥꯛꯇꯅꯦ ꯍꯥꯏꯔꯤꯁꯦ꯫ ꯃꯗꯨꯒ ꯇꯂꯞ ꯇꯂꯞ ꯇꯧꯔꯒ ꯈꯔꯅꯤ ꯒꯥꯖꯥꯁꯤ ꯑꯃꯦꯔꯤꯀꯥ ꯗꯣꯅꯥꯜꯗ ꯇ꯭ꯔꯝꯞꯀꯤ ꯃꯤꯠꯌꯦꯡꯗ ꯐꯖꯅ ꯁꯦꯝ ꯁꯥꯔꯒ ꯃꯗꯨꯗꯩꯗꯤ ꯏꯟꯚꯦꯁ ꯇꯧꯅꯤꯡꯕꯅ ꯇꯧꯕ ꯌꯥꯕ, ꯍꯧꯖꯤꯛꯀꯤ ꯒꯥꯖꯥꯒꯤ ꯔꯤꯕꯨꯜ, ꯑꯩꯈꯣꯏꯒꯤ ꯅꯧꯅ ꯁꯦꯝꯒꯠ ꯁꯥꯒꯠꯂꯛꯄꯁꯤꯗ ꯑꯁꯤꯅꯆꯤꯡꯕ ꯃꯌꯥꯝ ꯑꯃꯅꯤ ꯃꯥꯅ ꯄꯣꯏꯟꯠ ꯍꯥꯏꯈ꯭ꯔꯤꯁꯦ꯫ ꯑꯁꯤ ꯄꯨꯝꯅꯃꯛꯁꯤ ꯐꯖꯅ ꯑꯗꯨꯃꯛꯄꯨ ꯊꯥꯖꯕꯕꯨꯗꯤ ꯊꯥꯖꯩ, ꯑꯗꯨꯃꯛꯄꯨ ꯑꯁꯤꯒꯨꯝꯕ ꯁꯤꯁꯐꯥꯌꯔꯁꯤ ꯍꯧꯖꯤꯛ ꯂꯦꯕꯅꯟꯗ ꯆꯍꯤ ꯑꯃꯒꯤ ꯅꯛꯌꯥ ꯌꯧꯔꯦ ꯁꯤꯁꯐꯥꯌꯔ ꯑꯣꯏꯔꯤꯁꯦ꯫ ꯑꯗꯨꯒꯁꯨ ꯑꯔꯥꯡ ꯅꯍꯜ ꯑꯃꯨꯛꯀ ꯏꯖꯔꯥꯌꯦꯜꯒꯤ ꯇꯔꯞꯇꯒꯤ ꯂꯦꯕꯅꯟ ꯃꯅꯨꯡꯗ ꯏꯌꯥꯔ ꯁ꯭ꯇ꯭ꯔꯥꯏꯛ ꯇꯧꯔꯤꯕꯅꯤ, ꯂꯦꯕꯅꯟꯒꯤ ꯃꯅꯨꯡꯗ꯫ ꯑꯗꯨꯅ ꯍꯧꯖꯤꯛꯀꯤꯁꯤ ꯈꯪꯗꯦꯀꯣ, ꯁꯤꯗ ꯍꯥꯏꯔꯤ ꯑꯃꯨꯛꯀ ꯑꯔꯕ ꯃꯍꯩꯒꯤ ꯑꯥꯔꯃꯤꯅꯁꯨ ꯉꯁꯥꯏꯒꯤ ꯇ꯭ꯔꯦꯅꯤꯡ ꯇꯧꯔꯒ ꯒꯥꯖꯥ ꯃꯅꯨꯡꯁꯤꯗ ꯄꯨꯂꯤꯁ ꯃꯈꯩ ꯁꯦꯝꯂꯒ ꯒꯥꯖꯥꯒꯤ ꯀꯟꯇ꯭ꯔꯣꯜꯁꯤ ꯐꯖꯅ ꯂꯥꯏꯟ ꯇꯥꯍꯜꯂꯛꯄ, ꯑꯗꯨ ꯇꯥꯍꯜꯂꯛꯄ ꯍꯥꯏꯅ ꯈꯔꯁꯨ ꯃꯈꯣꯏꯒꯤ ꯍꯧꯖꯤꯛꯀꯤ ꯀꯩꯅꯣꯝꯁꯤꯗ ꯂꯣꯏꯅ ꯍꯥꯏꯔꯦꯕ ꯃꯈꯣꯏꯒꯤ ꯄꯣꯏꯟꯠꯁꯤꯗ꯫ ꯃꯁꯤ ꯇ꯭ꯔꯥꯟꯁꯂꯦꯠ ꯇꯧꯔꯒ ꯃꯁꯤꯗꯒꯤ ꯑꯣꯏꯅ ꯚꯤꯗꯤꯑꯣ ꯑꯃ ꯁꯦꯝꯂꯛꯀꯦ ꯐꯖꯅ꯫ ꯑꯩꯅ ꯗꯥꯎꯟꯂꯣꯗ ꯇꯧꯗꯨꯅ ꯊꯝꯃꯤ ꯃꯈꯣꯏꯒꯤ 21 ꯄꯣꯏꯟꯠꯁꯦ꯫ ꯑꯁꯤꯗ ꯍꯥꯏꯔꯤ ꯃꯈꯩꯁꯤꯗ ꯑꯩꯅ ꯀꯥꯕꯛ ꯀꯥꯕꯛ ꯄꯥꯊꯣꯛꯄꯁꯤꯗꯗꯤ ꯌꯥꯝꯅ ꯐꯖꯕ ꯋꯥꯇꯅꯤ꯫ ꯂꯥꯟꯁꯤ ꯂꯦꯞꯈ꯭ꯔꯒ ꯃꯗꯩꯗꯤ ꯑꯗꯨꯒꯤ ꯃꯇꯨꯡꯗ ꯒꯥꯖꯥꯁꯦ, ꯃꯁꯤꯗ ꯉꯁꯥꯏꯒꯤ ꯃꯈꯣꯏꯒꯤ ꯏꯖꯔꯥꯌꯦꯜꯒꯤ ꯃꯈꯣꯏꯒꯤ ꯐꯥꯏꯅꯥꯟꯁ ꯃꯤꯅꯤꯁꯇꯔ ꯑꯣꯏꯒꯦꯔꯥ, ꯗꯤꯐꯦꯟꯁ ꯃꯤꯅꯤꯁꯇꯔ ꯑꯣꯏꯒꯦꯔꯥ, ꯃꯈꯣꯏꯅ ꯍꯧꯖꯤꯛ ꯃꯌꯥꯝ ꯑꯃ ꯍꯥꯏꯔꯤꯁꯦ ꯑꯩꯈꯣꯏꯒꯤ ꯋꯦꯁ ꯕꯦꯡꯒꯤꯗꯁꯨ, ꯋꯦꯁ ꯕꯦꯡꯒꯤꯁꯤꯁꯨ ꯗꯣꯅꯥꯜꯗ ꯇ꯭ꯔꯝꯞꯅ ꯃꯁꯤꯁꯨ ꯍꯥꯏꯈ꯭ꯔꯦ, ꯋꯦꯁ ꯕꯦꯡ ꯀꯨꯅꯣ ꯗꯤꯟꯗ ꯏꯖꯔꯥꯌꯦꯜꯅ ꯀꯕꯖꯥꯔꯣꯏ ꯍꯥꯏꯅ, ꯑꯩꯈꯣꯏꯒꯤ ꯂꯧꯁꯤꯜꯂꯣꯏꯁꯦ ꯍꯥꯏꯅ, ꯄꯨꯟꯁꯤꯜꯂꯣꯏꯁꯤꯅꯤ ꯏꯖꯔꯥꯌꯦꯜꯒ, ꯑꯗꯨꯒꯤ ꯃꯥꯅ ꯔꯤꯁꯛ ꯂꯧꯈ꯭ꯔꯦ꯫ 2 ꯅꯝꯕꯔꯗ ꯑꯃꯨꯛꯀ ꯏꯀꯥꯏꯕꯒꯤ ꯃꯊꯛꯇ ꯏꯀꯥꯏꯕꯇꯅꯤ꯫ ꯅꯦꯇꯟꯌꯥꯍꯨꯅ ꯀꯇꯔꯒꯤ ꯃꯊꯛꯇ ꯂꯥꯟꯊꯣꯛꯈ꯭ꯔꯦ꯫ ꯇꯨꯡꯅꯥꯎ, "ꯑꯥꯏ ꯑꯦꯝ ꯁꯣꯔꯤ" ꯍꯥꯏꯈ꯭ꯔꯦ ꯀꯇꯔꯗ, "ꯇꯨꯡꯅꯥꯎ ꯅꯈꯣꯏꯒꯤ ꯃꯊꯛꯇ ꯂꯥꯟ ꯇꯧꯔꯛꯑꯔꯣꯏ" ꯍꯥꯏꯅ꯫ ꯁꯤꯒꯤꯁꯨ ꯑꯂꯦꯞꯄ ꯋꯥ ꯑꯃ ꯅꯦꯇꯟꯌꯥꯍꯨꯒꯤ ꯇꯔꯞꯇ ꯍꯥꯏꯈ꯭ꯔꯦ꯫ ꯑꯗꯨꯃꯛꯄꯨ ꯃꯈꯣꯏꯒꯤ ꯋꯥꯗꯥꯁꯤꯗꯤ ꯑꯩ ꯁꯤꯀꯤꯃ ꯊꯥꯖꯗꯦ꯫ ꯑꯗꯣ ꯍꯧꯖꯤꯛ 21 ꯄꯣꯏꯟꯠꯀꯤꯁꯤꯗꯁꯨ ꯀꯣꯡꯒꯥꯏ ꯑꯃ, ꯁꯤꯗꯁꯨ ꯊꯥꯖꯗꯕ ꯀꯣꯡꯒꯥꯏ ꯑꯃꯁꯨ ꯌꯥꯎꯔꯤ꯫ ꯀꯔꯤꯒꯤ ꯍꯥꯏꯕꯗꯤ ꯍꯧꯖꯤꯛ ꯁꯦꯝ ꯇꯨ ꯁꯦꯝ ꯇꯧꯔꯤꯕ ꯍꯥꯏꯅꯤ ꯂꯦꯕꯅꯟꯗ, ꯑꯗꯨꯃꯛꯄꯨ ꯍꯤꯖꯕꯨꯜꯂꯥꯅ ꯇꯨꯃꯤꯟꯅ ꯂꯩꯔꯤ ꯍꯧꯖꯤꯛ ꯐꯥꯎꯕ꯫ ꯑꯁꯤꯒꯨꯝꯕ ꯄꯣꯏꯟꯠ ꯃꯌꯥꯝꯅꯤ ꯒꯥꯖꯥ ꯃꯅꯨꯡꯗ ꯑꯣꯏꯔꯁꯦ꯫ ꯃꯗꯩꯗꯤ ꯁꯣꯝꯗꯅ ꯑꯝꯇ ꯒꯥꯖꯥꯒꯤ ꯇꯔꯞꯇ ꯂꯥꯛꯏꯕ ꯃꯈꯣꯏꯒꯤ ꯒ꯭ꯂꯣꯕꯦꯜ ꯍꯥꯏꯅ ꯃꯈꯣꯏꯒꯤ ꯐ꯭ꯂꯣꯇꯤꯂꯥ ꯍꯥꯏꯕ꯭ꯔꯥ ꯀꯔꯤ ꯍꯥꯏ, ꯑꯗꯨꯒꯨꯝꯕ ꯒ꯭ꯔꯨꯞ ꯑꯃ ꯖꯍꯥꯖ ꯄꯨꯗꯨꯅ ꯂꯥꯛꯏꯗꯣ, ꯑꯗꯨꯁꯨ ꯒꯥꯖꯥ ꯑꯁꯤ ꯍꯌꯦꯡꯒꯨꯝꯕ ꯍꯟꯆꯤꯠꯀꯨꯝꯕꯗ ꯌꯧꯕꯒꯤ ꯋꯥꯅꯤ ꯒꯥꯖꯥꯁꯦ꯫ ꯑꯗꯨꯁꯨ ꯌꯥꯝ ꯀꯟꯅ ꯁꯦꯀ꯭ꯌꯨꯔꯤꯇꯤ ꯇꯧꯔꯒ ꯑꯩꯈꯣꯏꯒꯤ ꯅꯦꯚꯤ ꯖꯍꯥꯖ ꯃꯈꯩꯅ ꯑꯩꯈꯣꯏꯒꯤ ꯉꯥꯛ ꯁꯦꯜꯂꯒ ꯄꯨꯔꯛꯏꯝꯅꯦꯕ꯫ ꯃꯈꯣꯏ ꯃꯊꯛꯁꯤꯗꯁꯨ ꯌꯥꯝꯅ ꯈꯇ꯭ꯔꯥꯁꯦ ꯍꯧꯖꯤꯛ ꯐꯥꯎꯕ ꯂꯩꯔꯤ꯫ ꯀꯔꯤꯒꯤ ꯍꯥꯏꯗꯤ ꯍꯧꯖꯤꯛ ꯐꯥꯎ ꯃꯈꯣꯏꯁꯦ ꯒꯥꯖꯥ ꯌꯧꯗ꯭ꯔꯦꯕ꯫ ꯑꯗꯣ ꯑꯩꯅ ꯍꯥꯏꯈꯤꯕ ꯑꯃ ꯂꯩ, ꯅꯍꯥꯟ ꯅꯣꯡꯃ ꯅꯤꯅꯤ ꯃꯃꯥꯡꯗ ꯚꯤꯗꯤꯑꯣ ꯑꯃꯗ, ꯃꯈꯣꯏꯁꯤꯅ ꯊꯨꯡꯖꯜꯂꯦ ꯍꯥꯏꯒꯅꯤꯕ ꯅꯨꯃꯤꯠꯁꯦ, ꯑꯁꯤꯗ ꯑꯩ ꯋꯥꯈꯜꯗ ꯉꯁꯥꯏꯒꯤ ꯁꯤꯁꯐꯥꯌꯔꯁꯦ ꯍꯧꯖꯤꯛ ꯐꯥꯎꯗꯤ ꯏꯖꯔꯥꯌꯦꯜꯒꯤ ꯇꯔꯞꯇꯒꯤꯁꯨ ꯍꯧꯖꯤꯛꯀꯤ 21 ꯄꯣꯏꯟꯠꯁꯦ ꯑꯌꯥꯕ ꯄꯤꯔꯛꯈ꯭ꯔꯦ, ꯂꯣꯏꯅꯃꯛꯅꯁꯨ ꯑꯌꯥꯕ ꯄꯤꯔꯛꯈ꯭ꯔꯦ꯫ ꯍꯧꯖꯤꯛ ꯍꯃꯥꯁꯀꯤ ꯇꯔꯞꯇꯒꯤꯁꯨ ꯄꯤꯔꯛꯑꯕ꯭ꯔꯥ ꯄꯤꯔꯛꯇ꯭ꯔꯤꯕ꯭ꯔꯥ ꯑꯗꯨꯕꯨꯗꯤ ꯄꯥꯎꯁꯦ ꯐꯖꯅ ꯇꯥꯗ꯭ꯔꯤꯀꯣ꯫ ꯑꯗꯨꯒ ꯍꯃꯥꯁꯀꯤ ꯇꯔꯞꯇꯒꯤ ꯀꯔꯤ ꯍꯥꯏꯔꯛꯏꯅꯣ ꯑꯗꯨꯁꯨ ꯇꯥꯔꯒ ꯀꯩꯅꯣꯝꯁꯦ ꯃꯈꯥꯁꯦ ꯀꯩꯅꯣꯝ ꯇꯧꯕ ꯇꯥꯏ꯫ ꯍꯧꯖꯤꯛꯀꯤ ꯗꯣꯅꯥꯜꯗ ꯇ꯭ꯔꯝꯞꯅ ꯀꯩꯅꯣꯝ ꯄꯨꯔꯛꯏꯁꯤꯗ ꯑꯩꯈꯣꯏꯒꯤ ꯌꯣꯖꯅꯥ ꯑꯃ ꯄꯨꯔꯛꯏꯁꯦ ꯍꯧꯖꯤꯛꯀꯤ ꯁꯤꯁꯐꯥꯌꯔ ꯑꯣꯏꯕꯒꯤ꯫ ꯑꯁꯤꯗ ꯁꯥꯎꯗꯤ ꯑꯔꯕ, ꯖꯣꯔꯗꯥꯟ, ꯑꯗꯨꯗꯩꯗꯤ ꯑꯔꯕ ꯑꯃꯤꯔꯥꯠ, ꯀꯇꯔ, ꯃꯤꯁ꯭ꯔ, ꯑꯗꯨꯗꯩꯗꯤ ꯑꯩꯈꯣꯏꯒꯤ ꯏꯖꯤꯞ, ꯏꯇꯥꯂꯤ, ꯐ꯭ꯔꯥꯟꯁ ꯑꯃꯁꯨꯡ ꯌꯨꯅꯥꯏꯇꯦꯗ ꯀꯤꯡꯗꯝ, UK, ꯑꯗꯨꯗꯩꯗꯤ ꯐꯤꯂꯤꯁꯇꯤꯅꯤ ꯃꯈꯣꯏꯒꯤ ꯍꯧꯖꯤꯛꯀꯤ ꯑꯣꯊꯣꯔꯤꯇꯤ ꯂꯩꯔꯤꯕ ꯋꯦꯁ ꯕꯦꯡꯗ ꯑꯁꯤꯅꯁꯨ ꯌꯥꯝꯅ ꯐꯖꯅ welcome ꯇꯧꯈꯤ꯫ ꯍꯧꯖꯤꯛꯀꯤ ꯗꯣꯅꯥꯜꯗ ꯇ꯭ꯔꯝꯞꯅ ꯄꯨꯔꯛꯏꯕ ꯄꯣꯏꯟꯠ ꯃꯈꯩꯁꯦ ꯂꯣꯏꯅꯃꯛꯁꯨ ꯌꯥꯔꯛꯑꯦ꯫ ꯃꯗꯨ ꯍꯃꯥꯁꯀꯤ ꯇꯔꯞꯇꯒꯤ ꯁꯤꯗꯁꯨ ꯀꯩꯅꯣ ꯑꯃꯈꯛꯇꯪ ꯍꯧꯖꯤꯛ ꯐꯥꯎꯗꯤ ꯑꯩ ꯊꯦꯡꯅꯗ꯭ꯔꯤꯀꯣ꯫ ꯑꯇꯩ ꯑꯇꯩꯗ ꯐꯣꯡꯗꯣꯛꯈ꯭ꯔꯕ꯭ꯔꯥ ꯑꯗꯨꯗꯤ ꯑꯩ ꯌꯦꯡꯉꯨꯗ꯭ꯔꯤ꯫ ꯁꯦꯡꯅ ꯍꯥꯏꯕꯗ ꯑꯩꯅ ꯄꯥꯎꯁꯤ ꯄꯤꯔꯤꯉꯩ ꯀꯥꯟꯗ ꯐꯥꯎꯕ꯫ ꯑꯗꯨ ꯌꯥꯝ ꯐꯖꯕ ꯄꯣꯏꯟꯠꯅꯤ꯫ ꯑꯁꯤꯒꯤꯁꯤ ꯐꯖꯅ ꯀꯥꯃꯤꯌꯥꯕ ꯑꯣꯏꯕ ꯇꯥꯔꯒꯗꯤ ꯅꯦꯇꯟꯌꯥꯍꯨꯁꯨ ꯃꯥꯒꯤꯁꯨ ꯀꯨꯔꯁꯤ ꯂꯣꯏꯔꯦ꯫ ꯁꯦꯡꯅ ꯍꯥꯏꯕꯗ ꯃꯥꯒꯤꯁꯨ ꯀꯨꯔꯁꯤ ꯂꯣꯏꯕꯒꯤ 100% ꯆꯥꯟꯁ ꯂꯩ꯫ ꯀꯔꯤꯒꯤꯗꯤ ꯃꯥꯅ ꯑꯍꯥꯟꯕ ꯋꯦꯁ ꯕꯦꯡ ꯂꯧꯁꯤꯟꯕ, ꯒꯥꯖꯥ ꯂꯧꯁꯤꯟꯕ ꯍꯥꯏꯅ ꯌꯥꯝꯅ ꯏꯁꯩ ꯁꯛꯂꯝꯕꯁꯦ, ꯑꯁꯤ ꯄꯨꯝꯅꯃꯛꯁꯤꯁꯨ ꯂꯣꯏꯅ ꯐꯦꯜ ꯑꯣꯏꯔꯕ꯫ ꯑꯗꯨꯅ ꯁꯤ ꯃꯥꯏ ꯄꯥꯛꯄꯅꯤ ꯑꯩꯒꯤ ꯋꯥꯈꯜꯗꯗꯤ ꯁꯨꯝ ꯇꯧꯔꯛꯄ ꯀꯔꯥꯏꯁꯦ꯫ ꯇꯨꯡꯗ ꯍꯃꯥꯁꯄꯨꯗꯤ ꯃꯃꯥꯡꯉꯩꯗꯁꯨ ꯍꯥꯏ, ꯃꯈꯣꯏ ꯈꯨꯠꯁꯨ ꯈꯨꯠꯂꯥꯏ, ꯃꯈꯣꯏ ꯒꯥꯖꯥꯕꯨ ꯀꯨꯅꯣ ꯃꯈꯣꯏ ꯀꯟꯇ꯭ꯔꯣꯜ ꯇꯧꯅꯤꯡꯕ ꯅꯠꯇꯦ꯫ ꯃꯈꯣꯏꯅ ꯄꯥꯝꯖꯕ ꯍꯥꯏꯕꯨ ꯂꯥꯟ ꯂꯦꯞꯄꯤꯕ, ꯑꯗꯨꯒ ꯀꯩꯅꯣꯝꯗꯒꯤ ꯒꯥꯖꯥꯗ ꯍꯧꯖꯤꯛ IDFꯅ ꯀꯦꯞꯆꯔ ꯇꯧꯗꯨꯅ ꯊꯝꯃꯤꯕ, ꯂꯧꯁꯤꯟꯗꯨꯅ ꯊꯝꯃꯤꯕ ꯂꯝ ꯃꯈꯩꯁꯦ ꯑꯁꯤꯗꯒꯤ ꯃꯅꯤꯡ ꯍꯟꯕ, ꯑꯗꯨꯁꯨ ꯂꯣꯏꯅꯃꯛ ꯑꯁꯤꯒꯤ ꯄꯣꯏꯟꯠꯁꯤꯗ ꯌꯥꯎꯔꯤꯕꯅꯤ꯫ ꯇꯂꯞ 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 ꯒꯥꯖꯥꯁꯤꯒꯤ ꯀꯟꯇ꯭ꯔꯣꯜꯁꯤ ꯐꯖꯅ ꯒꯥꯖꯥꯗ ꯂꯩꯔꯤꯕ ꯐꯤꯂꯤꯁꯇꯤꯅꯤ ꯃꯈꯩꯅ ꯐꯖꯅ ꯄꯨꯔꯛꯄ ꯀꯥꯟꯗ ꯇꯞꯅ ꯏꯪꯅ ꯃꯈꯣꯏ ꯃꯈꯩꯁꯦ ꯇꯂꯞ ꯇꯂꯞ ꯃꯅꯤꯡ ꯍꯟꯈꯤꯕ ꯍꯥꯏꯅ꯫ ꯑꯗꯣ ꯍꯧꯖꯤꯛꯐꯥꯎ ꯁꯤꯗꯅꯤ ꯂꯩꯔꯤꯁꯦ꯫ ꯃꯗꯨꯃꯛꯄꯨ ꯉꯁꯤꯒꯤ ꯃꯤ 37ꯅꯤ ꯏꯖꯔꯥꯌꯦꯜꯒꯤ ꯁ꯭ꯇ꯭ꯔꯥꯏꯛ ꯑꯃꯁꯨꯡ ꯀꯩꯅꯣꯝꯒꯤ ꯀꯩꯅꯣꯝꯁꯤꯗ꯫ ꯑꯗꯨꯗꯩꯗꯤ ꯍꯧꯖꯤꯛ ꯉꯥꯏꯔꯤ, ꯇ꯭ꯔꯝꯞꯀꯤ ꯇꯔꯞꯇꯒꯤ ꯉꯥꯏꯔꯤ ꯍꯃꯥꯁꯀꯤ ꯔꯤꯚ꯭ꯌꯨꯁꯦ꯫ ꯉꯁꯥꯏꯒꯤ ꯃꯥꯒꯤ ꯄꯣꯏꯟꯠꯁꯦ ꯃꯥꯗꯤ ꯂꯥꯛꯄꯒꯤ ꯃꯇꯨꯡꯗ ꯁꯣꯏꯗꯅꯃꯛꯀꯤ ꯄꯥꯎꯁꯦ ꯑꯩꯅ ꯑꯃꯨꯛꯀ ꯃꯌꯥꯝꯗ ꯇꯥꯍꯜꯂꯛꯀꯅꯤ꯫ ꯑꯗꯣ ꯍꯧꯖꯤꯛ ꯐꯥꯎꯒꯤꯗꯤ ꯁꯤ ꯍꯧꯔꯛꯇꯅꯤ꯫ ꯁꯤꯅ ꯑꯗꯨꯝ ꯑꯜꯂꯥꯒꯤ ꯍꯨꯀꯨꯝꯗ ꯁꯤꯁꯐꯥꯌꯔꯁꯨ ꯑꯣꯏꯈꯤꯗꯅ ꯃꯤꯆꯝ ꯃꯈꯩ ꯁꯤꯔꯤꯁꯦ ꯐꯈꯤꯕꯁꯨ ꯑꯣꯏꯁꯅꯨ꯫ ꯑꯗꯨꯒ ꯁꯣꯝꯗꯁꯨ ꯏꯖꯔꯥꯌꯦꯜꯒꯤ ꯃꯤ ꯑꯅꯤ ꯑꯃ, IDFꯀꯤ ꯃꯤ ꯑꯅꯤ ꯑꯃ, ꯑꯁꯤꯁꯨ ꯑꯦꯛꯁꯄ꯭ꯂꯣꯁꯤꯞ ꯍꯃꯥꯁ ꯑꯃꯁꯨꯡ ꯑꯜ ꯀꯥꯁꯤꯝ ꯕ꯭ꯔꯤꯒꯦꯗꯅ ꯃꯈꯣꯏꯒꯤ ꯃꯔꯀꯥꯕꯥ ꯇꯦꯡ ꯑꯗꯨꯗꯩꯗꯤ ꯑꯦꯝꯕꯨꯁ ꯇꯧꯔꯒ ꯇꯧꯕꯅꯤ꯫ ꯃꯤꯑꯣꯏ ꯃꯥꯄꯜ ꯑꯃ ꯌꯥꯝ ꯁꯥꯊꯤꯅ ꯁꯣꯛꯏ, ꯑꯗꯨꯒ ꯑꯅꯤ ꯑꯃ ꯁꯤꯔꯦ, IDFꯀꯤ꯫ ꯑꯁꯤ ꯄꯨꯝꯅꯃꯛꯁꯤ ꯏꯪꯈꯤꯕ, ꯈꯠꯅ ꯆꯩꯅꯕ, ꯂꯥꯟꯁꯤꯗ ꯂꯦꯞꯈꯤꯕ ꯑꯁꯤꯅꯤ ꯑꯩꯅ ꯄꯥꯝꯖꯔꯤꯁꯦ꯫ ꯁꯤ ꯍꯥꯏꯔꯒ ꯉꯁꯤꯒꯤ ꯑꯞꯗꯦꯠꯁꯤ ꯁ꯭ꯋꯥꯏꯁꯤꯗ ꯂꯣꯏꯖꯔꯦ꯫ ꯁꯂꯥꯝ ꯑꯂꯩꯀꯨꯝ꯫